ꯃꯌꯥꯝꯗ ꯀꯔꯤꯒꯨꯝꯕ ꯑꯝꯇꯪ ꯈꯪꯍꯟꯖꯒꯦ ꯍꯥꯏꯗꯅ ꯁꯣꯁꯤꯌꯦꯜ ꯃꯦꯗꯤꯌꯥꯒꯤ ꯊꯣꯡꯗꯒꯤ, ꯁꯣꯁꯤꯌꯦꯜ ꯃꯦꯗꯤꯌꯥꯒꯤ ꯃꯇꯦꯡ ꯂꯧꯔꯒ ꯃꯌꯥꯝꯗ ꯍꯥꯏꯖꯔꯛꯄꯅꯤ꯫ ꯉꯁꯤꯗꯒꯤ ꯈꯔꯅꯤ ꯆꯌꯣꯜꯃꯨꯛꯀꯤ ꯃꯃꯥꯡꯗ ꯄꯣꯊꯥꯔꯕ ꯆꯤꯐ ꯃꯤꯅꯤꯁꯇꯔ ꯅꯣꯡꯊꯣꯝꯕꯝ ꯕꯤꯔꯦꯟ ꯁꯤꯡ ꯃꯅꯤꯄꯨꯔꯒꯤ ꯂꯥꯏꯁꯪ ꯑꯃꯗ ꯆꯠꯂꯨꯏ ꯍꯥꯏꯅ꯫ ꯂꯥꯏꯁꯪ ꯑꯗꯨꯒꯤ ꯃꯦꯅꯦꯖꯃꯦꯟ ꯀꯃꯤꯇꯤ ꯅꯠꯇ꯭ꯔꯒ ꯃꯐꯝꯗꯨꯒ ꯂꯥꯏ ꯂꯥꯠꯂꯤꯕ ꯃꯤꯑꯣꯏ ꯑꯗꯨꯅ ꯃꯥꯏꯆꯧꯈꯛ ꯍꯥꯏꯕꯗꯤ ꯍꯥꯏꯅꯤꯡꯗ꯭ꯔꯦ, ꯀꯩꯅꯣ ꯍꯥꯏꯗꯤ ꯃꯥꯅ ꯈꯜꯂꯤꯕ ꯋꯥꯈꯜ ꯑꯗꯨ ꯃꯥꯏꯆꯧ ꯑꯃꯒꯤ ꯋꯥꯈꯜꯗꯤ ꯅꯠꯇ꯭ꯔꯦ꯫ ꯃꯥꯏꯆꯧ ꯍꯥꯏꯕꯁꯤꯗꯤ ꯊꯃꯣꯏ ꯆꯥꯎꯊꯣꯛꯄ, ꯄꯤꯅꯕ ꯍꯩꯕ, ꯑꯗꯒꯤꯗꯤ ꯌꯥꯝꯅ ꯕ꯭ꯔꯣꯗ ꯃꯥꯏꯟ ꯑꯣꯏꯒꯗꯕꯅꯦ꯫ ꯂꯥꯏꯁꯪ ꯍꯥꯏꯕꯁꯤꯗꯤ ꯃꯤ ꯄꯨꯝꯅꯃꯛꯅ ꯆꯪꯒꯗꯕ, ꯃꯤ ꯄꯨꯝꯅꯃꯛꯅ ꯆꯪꯕꯗ ꯃꯌꯥꯡ, ꯃꯨꯁꯂꯤꯝ, ꯍꯤꯟꯗꯨ, ꯁꯅꯥꯃꯍꯤ, ꯈ꯭ꯔꯤꯁꯇꯤꯌꯥꯟ, ꯃꯥꯅ ꯆꯠꯅꯤꯡꯕ ꯅꯤꯡ ꯂꯥꯏꯁꯣꯜ ꯑꯃ ꯆꯠꯄ ꯃꯤ ꯑꯃꯅ ꯍꯦꯛꯇ ꯂꯥꯏꯁꯪ ꯍꯥꯏꯁꯤꯗꯤ, ꯂꯥꯏꯒꯤ ꯁꯪ ꯍꯥꯏꯕꯁꯤ, ꯂꯥꯏꯗ ꯃꯤꯆꯪ ꯃꯤꯈꯥ ꯅꯥꯏꯕ ꯑꯁꯤ ꯌꯥꯝꯅ ꯑꯩꯈꯣꯏꯒꯤ ꯇꯨꯀꯠꯆꯕ, ꯇꯧꯍꯩꯗꯕ, ꯍꯥꯏꯍꯩꯗꯕ, ꯑꯁꯤ ꯄꯥꯔꯇꯤꯀꯨꯂꯔ ꯂꯥꯏꯅꯤꯡ ꯑꯃꯅ ꯌꯥꯝꯅ ꯀꯟꯅ, ꯌꯥꯝꯅ ꯄ꯭ꯔꯦꯛꯇꯤꯁ ꯇꯧꯋꯦ꯫ ꯅꯪꯗꯤ ꯗꯂꯤꯠꯅꯤ, ꯅꯪꯗꯤ ꯁꯦꯗꯨꯜ ꯀꯥꯁꯅꯤ, ꯅꯪꯗꯤ OBCꯅꯤ꯫ OBC ꯍꯥꯏꯁꯤꯁꯨ ꯑꯟꯇꯆꯦꯕꯜꯅꯦ꯫ ꯄꯥꯔꯇꯤꯀꯨꯂꯔ ꯂꯥꯏꯅꯤꯡ ꯂꯥꯏꯁꯣꯜ ꯆꯠꯄ ꯑꯃꯒꯤ ꯃꯥꯒꯤ ꯃꯃꯤꯠꯇꯗꯤ꯫ ꯍꯤꯟꯗꯨꯅ OBCꯁꯤꯁꯨ ꯑꯟꯇꯆꯦꯕꯜ ꯍꯥꯏꯅ ꯀꯧꯋꯦ꯫ ꯃꯩꯇꯩꯗ ꯑꯣꯜꯃꯣꯁ 90%ꯁꯦ OBC ꯉꯥꯛꯇꯅꯦ꯫ ꯑꯗꯨꯅ ꯕꯤꯔꯦꯟ, ꯑꯦꯛꯁ CM ꯕꯤꯔꯦꯟꯅ ꯂꯥꯏꯁꯪ ꯑꯃꯗ ꯆꯠꯂꯨꯕꯗ ꯂꯥꯏꯁꯪꯗꯨꯒꯤ ꯃꯦꯅꯦꯖꯃꯦꯟ ꯀꯃꯤꯇꯤꯒꯤ ꯃꯤꯑꯣꯏꯁꯤꯡꯂ ꯀꯅꯥꯅꯣ ꯈꯪꯗꯦ, ꯃꯤ ꯑꯗꯨ ꯃꯥ ꯂꯥꯏꯔꯤꯛ ꯂꯥꯏꯁꯨ ꯍꯩꯕ ꯅꯠꯇ꯭ꯔꯒ ꯌꯥꯝꯅ ꯏꯟꯇꯦꯂꯦꯛꯆꯨꯋꯦꯜ ꯃꯤ ꯑꯣꯏꯕ ꯇꯥꯔꯒꯗꯤ ꯑꯗꯨꯃꯥꯏꯅ ꯍꯥꯏꯕꯗ ꯍꯥꯏꯐꯝ ꯊꯣꯛꯇꯕꯅꯤ, ꯍꯥꯏꯍꯩꯗꯕꯅꯤ꯫ ꯑꯁꯤꯒꯨꯝꯕ ꯅꯥꯃꯨꯡꯕ ꯅꯥꯗ ꯇꯥꯕꯗ ꯑꯩꯈꯣꯏꯒꯤ ꯀꯔꯤ ꯍꯥꯏꯗꯤ ꯃꯔꯦꯡ ꯃꯔꯦꯡ ꯆꯠꯄ ꯍꯛꯆꯥꯡꯗ ꯑꯗꯨꯒꯨꯝꯕ ꯋꯥꯅꯤ ꯃꯥꯅ ꯉꯥꯡꯉꯤꯁꯦ꯫ ꯕꯤꯔꯦꯟꯅ ꯆꯠꯄꯁꯤꯗ, ꯂꯥꯏꯁꯪꯗ ꯀꯥꯔꯨꯕꯁꯤꯗ ꯃꯤꯑꯣꯏ ꯑꯁꯤꯅ ꯂꯥꯏꯁꯪ ꯀꯥꯕ ꯌꯥꯔꯣꯏ, ꯂꯥꯏꯁꯪꯗ ꯀꯥꯕ ꯌꯥꯔꯣꯏ, ꯕꯤꯔꯦꯟꯒꯨꯝꯕꯅ ꯂꯥꯏꯁꯪ ꯀꯥꯕ ꯌꯥꯔꯣꯏ, ꯏꯟꯗꯤꯌꯥꯒꯤ ꯄ꯭ꯔꯦꯁꯤꯗꯦꯟ ꯗ꯭ꯔꯧꯄꯗꯤ ꯃꯨꯔꯃꯨ ꯐꯥꯎꯕ ꯀꯥꯕ ꯌꯥꯔꯣꯏ꯫ ꯗ꯭ꯔꯧꯄꯗꯤ ꯃꯨꯔꯃꯨꯒ ꯍꯧꯖꯤꯛꯀꯤ ꯕꯤꯔꯦꯟꯁꯤꯒ ꯀꯝꯄꯦꯌꯔ ꯇꯧꯕꯒꯤ ꯃꯔꯝꯁꯦ ꯁꯤꯅꯤ꯫ ꯑꯩꯈꯣꯏꯒꯤ ꯍꯤꯟꯗꯨ ꯙꯔꯃꯁꯤꯗ ꯕ꯭ꯔꯥꯍꯃꯟ ꯅꯠꯇꯅ ꯅꯠꯇ꯭ꯔꯒ ꯑꯩꯈꯣꯏꯒꯤ ꯂꯥꯏꯁꯪ ꯑꯗꯨꯗ ꯀꯅꯥꯒꯨꯝꯕꯤ ꯀꯅꯥꯒꯨꯝꯕꯅ ꯆꯪꯕ ꯌꯥꯏ ꯌꯥꯗꯦ ꯍꯥꯏꯔꯤꯕ ꯋꯥꯐꯝ ꯑꯁꯤ ꯍꯧꯖꯤꯛ ꯑꯁꯨꯛ ꯆꯥꯎꯈꯠꯂꯕ ꯃꯇꯝ ꯑꯁꯤꯗ ꯃꯍꯥꯛ ꯑꯗꯨ ꯆꯪꯕ ꯌꯥꯏ ꯌꯥꯗꯦ ꯍꯥꯏꯗꯅ ꯑꯊꯤꯡꯕ ꯊꯝꯂꯤꯕ ꯑꯁꯤ ꯌꯥꯝꯅ ꯏꯀꯥꯏꯅꯤꯡꯉꯥꯏꯅꯤ꯫ 21st century, ꯁꯥꯏꯟꯁꯅ ꯑꯁꯨꯛ ꯆꯥꯎꯈꯠꯂꯕ ꯃꯇꯝ ꯑꯁꯤꯗ ꯂꯥꯏꯁꯪꯗ ꯃꯥ ꯆꯪꯕ ꯌꯥꯏ, ꯃꯥ ꯆꯪꯕ ꯌꯥꯗꯦ, ꯃꯥ ꯆꯪꯕ ꯌꯥꯏ ꯌꯥꯗꯦ ꯍꯥꯏꯔꯤꯕ ꯃꯍꯥꯛ ꯑꯗꯨ, ꯃꯍꯥꯛ ꯑꯁꯤ ꯀꯅꯥ ꯑꯣꯏꯒꯗꯧꯔꯤꯕꯅꯣ? ꯂꯩꯕꯥꯛꯀꯤ ꯅꯤꯡꯊꯧꯔꯥ? ꯀꯣꯟꯁꯇꯤꯇ꯭ꯌꯨꯁꯟꯅ ꯃꯍꯥꯛꯄꯨ ꯑꯌꯥꯕ ꯄꯤꯕ꯭ꯔꯥ? ꯑꯟꯇꯆꯦꯕꯜ ꯍꯥꯏꯔꯤꯕ ꯄꯣꯠꯁꯛ ꯑꯁꯤ ꯀꯔꯤꯒꯤꯅꯣ ꯄꯨꯁꯤꯜꯂꯛꯏꯕꯁꯦ? ꯂꯥꯏꯁꯪ ꯑꯗꯨꯗ ꯀꯠꯂꯤꯕ ꯍꯩꯔꯨꯛ, ꯁꯦꯟ ꯑꯗꯨꯗꯤ ꯃꯥꯡꯉꯦ ꯍꯥꯏꯗꯅ ꯀꯔꯤꯒꯤ ꯏꯟꯊꯣꯔꯛꯇ꯭ꯔꯤꯕꯅꯣ? ꯂꯥꯏꯁꯪ ꯀꯥꯕ ꯌꯥꯗꯦ ꯍꯥꯏꯔꯤꯁꯦ ꯀꯔꯝꯕ ꯑꯣꯊꯣꯔꯤꯇꯤꯗ, ꯀꯔꯝꯕ ꯃꯉꯣꯟꯗ ꯑꯌꯥꯕ ꯂꯩꯗꯅ, ꯀꯅꯥꯅ ꯑꯌꯥꯕ ꯄꯤꯗꯅ, ꯅꯠꯇ꯭ꯔꯒ ꯀꯔꯝꯕ ꯂꯣ, ꯀꯔꯝꯕ ꯀꯣꯟꯁꯇꯤꯇ꯭ꯌꯨꯁꯟꯗ ꯏꯕ ꯆꯠꯅ ꯄꯊꯥꯞ, ꯃꯍꯥꯛ ꯂꯥꯜꯂꯦꯅ ꯍꯥꯏꯖꯒꯗꯕꯅꯤ꯫ ꯑꯩꯅ ꯈꯟꯕꯗ ꯋꯥꯐꯝ ꯑꯁꯤ ꯍꯥꯏꯐꯝ ꯊꯣꯛꯇꯕꯅꯤ꯫ ꯏꯟꯗꯤꯌꯟ ꯀꯟꯁꯇꯤꯇ꯭ꯌꯨꯁꯟꯒꯤ ꯃꯃꯥꯡꯗ ꯃꯁꯤ ꯑꯦꯇ꯭ꯔꯣꯁꯤꯇꯤꯁ ꯑꯦꯛꯠ, ꯗꯤꯐꯦꯃꯦꯇꯔꯤ ꯑꯦꯛꯠ, ꯗꯤꯐꯦꯃꯦꯁꯟ ꯐꯥꯏꯜ ꯁꯨꯠ ꯇꯧꯕ ꯌꯥꯕꯅꯤ꯫ ꯃꯍꯥꯛ ꯀꯅꯥꯁꯨ ꯑꯣꯊꯣꯔꯤꯇꯤ ꯌꯥꯎꯗꯕ ꯃꯤꯑꯣꯏ ꯑꯃꯅ ꯃꯤꯑꯣꯏ ꯑꯃꯕꯨ ꯂꯥꯏꯁꯪ ꯀꯥꯕ ꯌꯥꯏ ꯌꯥꯗꯦ, ꯏꯟꯗꯤꯌꯥꯒꯤ ꯄ꯭ꯔꯦꯁꯤꯗꯦꯟꯠ ꯗ꯭ꯔꯧꯄꯗꯤ ꯃꯨꯔꯃꯨ ꯐꯥꯎꯕ ꯂꯥꯏꯁꯪ ꯀꯥꯕ ꯌꯥꯗꯦꯅ ꯍꯥꯏꯔꯤꯕ ꯋꯥꯐꯝ ꯑꯁꯤ ꯌꯥꯝꯅ ꯂꯨꯔꯕ ꯇꯥꯡꯀꯛ ꯑꯃꯅꯤ꯫ ꯃꯅꯤꯄꯨꯔ ꯃꯆꯦꯠ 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 ꯆꯤꯡ ꯇꯝ ꯍꯥꯏꯅ ꯈꯥꯏꯗꯣꯛꯄꯁꯦ ꯃꯁꯤꯒꯤ ꯙꯔꯃ, ꯃꯁꯤꯒꯤ ꯂꯥꯏꯅꯤꯡ ꯂꯥꯏꯁꯣꯜ ꯑꯁꯤꯅꯅꯤ ꯍꯥꯏꯕꯁꯤ ꯊꯥꯖꯕ ꯊꯝꯐꯝ ꯊꯣꯛꯏ꯫ ꯑꯁꯤ ꯌꯧꯔꯛꯄ ꯇꯥꯔꯒꯗꯤ ꯃꯩꯇꯩ ꯏꯆꯤꯟ ꯏꯅꯥꯎꯁꯤꯡ ꯍꯧꯖꯤꯛ ꯋꯥꯈꯜ, ꯃꯥꯏ ꯃꯤꯠ ꯄꯥꯡꯕ ꯌꯥꯔꯦꯅꯦ ꯀꯩꯅꯣ꯫ ꯑꯩꯅ ꯈꯟꯕꯗ ꯑꯩꯈꯣꯏꯒꯤ ꯁꯅꯥꯃꯍꯤ ꯍꯥꯏꯔꯤꯕ ꯂꯥꯏꯁꯪ ꯑꯁꯤꯗ ꯃꯥꯡꯉꯦ ꯁꯦꯡꯉꯦ꯫ ꯀꯕꯨꯏꯁꯨ ꯀꯥꯏ, ꯇꯥꯡꯈꯨꯜꯁꯨ ꯀꯥꯏ꯫ ꯑꯗꯨ ꯑꯃꯥꯡ ꯑꯁꯦꯡ ꯅꯥꯏꯕ ꯂꯥꯏꯅꯤꯡ ꯂꯥꯏꯁꯣꯜ ꯑꯗꯨꯗ ꯀꯔꯤꯒꯤꯅꯣ ꯆꯠꯀꯗꯧꯔꯤꯁꯦ? ꯀꯔꯤꯒꯤ ꯑꯁꯤ ꯑꯁꯨꯝ ꯄꯥꯏꯁꯟꯅ ꯊꯝꯗꯣꯏꯁꯦ ꯀꯔꯤꯒꯤꯅꯣ? ꯊꯥꯗꯣꯛꯄꯤꯈꯣ ꯀꯩꯅꯣ꯫ ꯍꯜꯂꯣ, ꯁꯅꯥꯃꯍꯤ ꯊꯣꯡ ꯂꯥꯎꯅ ꯍꯥꯡꯗꯣꯛꯅ ꯂꯩꯔꯤ꯫ ꯁꯅꯥꯃꯍꯤ ꯂꯥꯏꯅꯤꯡꯅ ꯀꯩꯗꯧꯉꯩꯗ ꯃꯥꯡꯉꯤ ꯁꯦꯡꯉꯤ ꯍꯥꯏꯅ ꯊꯤꯗꯦ꯫ ꯑꯗꯣ ꯍꯥꯏꯔꯤꯕ ꯄꯥꯔꯇꯤꯀꯨꯂꯔ ꯂꯥꯏꯅꯤꯡ ꯂꯥꯏꯁꯣꯜ ꯑꯁꯤꯅ ꯃꯥ ꯃꯥꯡꯉꯤ, ꯃꯥ ꯁꯦꯡꯉꯤ ꯍꯥꯏꯔꯤꯕꯁꯦ, ꯑꯗꯨ ꯑꯣꯏꯕ ꯇꯥꯔꯗꯤ ꯑꯗꯨ ꯃꯥꯡꯕ ꯁꯦꯡꯕ ꯑꯗꯨꯒꯤ ꯑꯔꯨꯝꯕꯗꯣ ꯀꯔꯤꯒꯤꯅꯣ ꯄꯨꯅ ꯆꯠꯇꯣꯏꯁꯦ? ꯁꯅꯥꯃꯍꯤ ꯂꯥꯏꯅꯤꯡꯒꯤ ꯊꯣꯡ ꯆꯥꯎꯅ ꯍꯥꯡꯅ ꯊꯝꯃꯤ꯫ ꯍꯜꯂꯣ, ꯅꯍꯟꯐꯝꯗ ꯍꯟꯖꯤꯜꯂꯣ, ꯅꯇꯦꯐꯝꯗ ꯇꯦꯕꯤꯔꯣ ꯍꯥꯏꯕꯗꯣ꯫ ꯑꯗꯣ ꯂꯥꯏꯁꯪ ꯑꯗꯨꯗ ꯀꯠꯈ꯭ꯔꯤꯕ, ꯉꯁꯤ ꯐꯥꯎꯕ ꯀꯠꯈ꯭ꯔꯤꯕ ꯁꯦꯟꯐꯝꯁꯤꯡ ꯑꯗꯨ ꯍꯟꯗꯣꯔꯛꯀꯗ꯭ꯔꯥ, ꯍꯩꯔꯨꯛꯁꯤꯡ ꯑꯗꯨ ꯍꯟꯗꯣꯔꯛꯀꯗ꯭ꯔꯥ ꯁꯤꯅꯤ ꯋꯥꯐꯝꯁꯦ꯫ ꯍꯩꯔꯨꯛ ꯄꯩꯁꯥ ꯁꯦꯟ ꯀꯠꯂꯒꯅ ꯃꯥꯡꯗꯕ, ꯃꯤ ꯀꯥꯔꯒꯅ ꯃꯥꯡꯕ꯫ ꯕꯤꯔꯦꯟ ꯀꯅꯥꯅꯣ, ꯀꯅꯥꯅꯣ ꯅꯠꯇꯦ ꯍꯥꯏꯕꯗꯨ ꯑꯁꯤꯅ ꯑꯔꯨꯕ ꯋꯥꯐꯝ ꯅꯠꯇꯦ꯫ ꯉꯁꯤ ꯕꯤꯔꯦꯟ ꯑꯣꯏꯕ ꯌꯥꯏ, ꯍꯌꯦꯡ ꯅꯪꯁꯨ ꯑꯣꯏꯕ ꯌꯥꯏ, ꯍꯌꯦꯡ ꯑꯩꯁꯨ ꯑꯣꯏꯕ ꯌꯥꯏ꯫ ꯑꯗꯨ ꯑꯣꯏꯕ ꯇꯥꯔꯗꯤ ꯃꯩꯇꯩ ꯃꯆꯥꯁꯤꯡ ꯃꯤꯠ ꯄꯥꯡꯉꯣ, ꯃꯥꯏ ꯄꯥꯡꯉꯣ꯫ ꯑꯃꯥꯡ ꯑꯁꯦꯡ ꯅꯥꯏꯕ ꯙꯔꯃ, ꯂꯥꯏꯅꯤꯡ ꯂꯥꯏꯁꯣꯜ ꯑꯗꯨ ꯆꯠꯅ ꯀꯩ ꯀꯥꯟꯗꯣꯏꯅꯣ? ꯑꯗꯨꯛ ꯋꯥꯔꯕ ꯄꯣꯠꯂꯨꯝꯗꯣ ꯀꯔꯤꯒꯤꯅꯣ ꯄꯨꯅ ꯆꯠꯇꯣꯏꯗꯣ? ꯕꯤꯔꯦꯟꯒꯤ ꯋꯥꯐꯝ ꯅꯠꯇꯦ ꯃꯁꯤ꯫ ꯑꯁꯦꯡꯕꯒꯤ ꯑꯁꯦꯡꯕ ꯑꯗꯨ ꯄꯨꯊꯣꯛꯆꯕꯅꯤ꯫ ꯋꯥꯔꯧꯕꯤꯅꯨ꯫